Nonini do the Chinglemba, Magi Hanagi Maongdagidi, Karakazi on Krabani. Pagi down a knock Harambadusu in no kidre, Hospital the Halaklaso, Magi room the Gitorak Tabana, and Ambani. Nixu Manaugi Hong like Libama on Kang the Manati, Kang Libani. Aduvakayalu na Kanjilo Dabani. Duty Chatubagi Wabagi Uramgani Haina, Panata Kandopani. Pung aham khara helak padwaidani message hanjin lakbagi private sanduda phi sarambado leplaga magi hek nakalda thamliba phone do paikhatlaga yengi phone do hek on tawbaga ure message to chinglembagi ni log do hanglaga changlaga yengi maso phone pairo natraga nangsangladi thoro tabra ei thongal dale aroiba message to ubata maya swai laukre Yong kam taktagi kumak laga mangulu da chap lep laga lay mamin ani do di phone da thamli akon bagi message to hanjin pan da bohot nari matang du maktadani chingleba amukaso message ama paisilaki nang tholak tripau aidi se sum laini maya to phone khanglak trai phone du makhut ani na che na paisilaga khangi thokluraga na kari thoktraga na kari ma khan phom khangdre Mangal Maya Chabuk to the knee, Manata from Kang the Lip Libido. Adobo Karam the Tankiba Kongtano Kangodre. Tongalum the Hatuato, Proper Gentori. Tongal your patring Ure. Chinglim Managari the Naraga Lip Libido. Surma Pi Holy. Matek to Kak Jelak Pagiwaba Sunate. Pakat Pama Yabutunani. Adobo Mam Karisukanda, Saraga. Kongtang Long the Tang Duna, Chinglim Mamagi Manang the Changak Lepi. Kanagi suwa tarari matagom akoy bada haifet yinglaga chinglim mamagi khudang du pairaga haifet illaga gari da kakinu bahairi da chinglim ba chalo mina ukhradi ai bu hena taw ngambini haikrani da chinglim bagi mai su thigani chinglim ba khumde mayada sumit pham thamlaga man hairakli ba wahai dugi taina onabada paw khungpiri gari da karo Sina wari saba nang pam de hai khangi anun law mafam nam chatlusi ima masangam de ai chathok pa yaroi phare law ima na wa hang boina punna manung da wari saurase hai daga chinglem bade yum long da khong thang bada hokrabani adoba maya na mal da thatkre ai khoi gi yumni mapuna tana changba yaroi haibagum sisu yadaba chinglem ma chin da son bani wai do haina haina pen da minok amasuna kal da mamai do Kazak lay dun nok laga khangi. Da chinglemba, nagim dan kro, ay basawra no. Maya makulon naraga chinglemba mangon da haisarak pani. Maya, ay nga si Susandre bitadok tri. Ifam da tang sibi oina, adom layo haina haibani. Ado bumana di tavidre. Paikragi haina, masaka pahorakle. Ay sukhangi. Aduba ay nangamlikay, mabudi senagani, paikibasu yaroi. Khamon on kiduna nungay tabas sa pam na hairakpa, chinglim magi wahay taraga, nabi oibi madadi, tamoy da tatana China pirakpagum, khambang amawda, miloni day pirangso, marik amasin tarakpado. Chinglim mama na uramgadra. Uramgani. Karigisu uroi. Magi hik mamangda ichaw-chaw na liablabada. Da chinglim ba? Nanghan kroba. Ay na isarise. Masita di yabiyo. Nanghan kro ta chinglimba. Chinglimba makok to nirak nomlaga mitfam do mayada gi hongkida paukong piri. Ayan kingi. Adubun nang nalakhaning da mong famsida. Amuk handa ay gilam hen ba kong sina thangning ba pokta na ba. Ay ba nungside ay na amuk ta di hayro. Wahay do taraga ay penahan ki ba ngambo ay king. Lainagum thot nawi haina lerang na changdam na ribani. Kazikan ba tamthiba wahi ama tabada hekta kaigan manupi singi thamoyni. Thingba ngamdraba mapido lepalita sintha lagi matagum. Lukthada na laikraba mamaydo amung non khalakidre. Hek non khalubada thamoyda kairiba China dugi China khol. Chen khalakliba lupirang masukha manam horoi. Mahik sing ukragani. Nang hairaridro. Nungsina waroba yaw da man ba hairakliba khonjel da maya magi thamoido puba thangma ngamaktre tamthiba wahina thamoi kahen badi ma fathaba ngamna bo hona zabani
ꯑꯗꯨꯕꯨ ꯉꯁꯤꯒꯤ ꯆꯤꯡꯂꯦꯝꯕꯒꯤ ꯅꯨꯡꯁꯤꯕ ꯋꯥꯍꯩꯅ ꯀꯥꯏꯍꯜꯂꯛꯄ ꯃꯥꯒꯤ ꯊꯃꯣꯏꯗꯤ ꯈꯣꯝꯖꯤꯟꯕꯁꯨ ꯌꯥꯔꯔꯣꯏꯗꯕ ꯃꯑꯣꯡꯗ ꯃꯆꯦꯠ ꯇꯥꯅ ꯀꯥꯏꯈꯤꯕꯒꯨꯝ ꯇꯧꯔꯦ꯫ ꯈꯨꯠ ꯑꯃꯅ ꯃꯥꯒꯤ ꯈꯨꯗꯥꯡ ꯄꯥꯏꯔꯛꯇꯨꯅ ꯆꯤꯡꯂꯛꯄꯗ ꯃꯌꯥꯝ ꯃꯁꯥꯗꯤ ꯈꯪ-ꯈꯪꯉꯤ, ꯇꯤꯡꯉꯛ-ꯇꯤꯡꯉꯛ ꯌꯦꯡꯉꯤ꯫ ꯏꯃꯥ! ꯃꯃꯥꯗ ꯌꯦꯡꯅ ꯃꯆꯤꯟꯗꯨ ꯁꯣꯜꯂꯤ꯫ ꯆꯤꯡꯂꯦꯝꯕ ꯂꯦꯞꯂꯝꯕꯗꯒꯤ ꯈꯣꯡꯐꯝ ꯈꯖꯤꯛ ꯂꯦꯡꯗꯨꯅ ꯃꯥꯡꯂꯣꯝꯗ ꯆꯪꯁꯤꯜꯂꯛꯂꯦ꯫ ꯇꯥ ꯃꯥꯁꯨ ꯀꯧꯏ꯫ ꯏꯃꯥ! ꯄꯥꯟꯊꯣꯏ ꯃꯆꯥꯕꯨ ꯆꯤꯡꯂꯝꯕ ꯂꯦꯞꯈ꯭ꯔꯦ꯫ ꯆꯤꯡꯂꯦꯝꯕ ꯃꯃꯥꯅ ꯀꯧꯔꯛꯄꯗ ꯆꯤꯡꯂꯦꯝꯕ ꯊꯧꯅꯥ ꯄꯨꯝꯕ ꯈꯣꯝꯖꯤꯜꯂꯒ ꯄꯥꯟꯊꯣꯏꯗ ꯍꯥꯏꯔꯛꯏ꯫ ꯏꯃꯥ, ꯅꯆꯥ ꯃꯌꯥꯒ ꯋꯥꯔꯤ ꯉꯥꯛꯇꯪ ꯁꯥꯟꯅꯖꯒꯦ ꯏꯃꯥ. ꯏꯃꯥꯅ ꯑꯌꯥꯕ ꯄꯤꯕꯤꯌꯨ꯫ ꯄꯥꯟꯊꯣꯏ ꯑꯃꯨꯛ ꯍꯟꯅ ꯃꯥꯏ ꯂꯩꯊꯣꯔꯛꯂꯒ ꯆꯤꯡꯂꯦꯝꯕꯗ ꯃꯨꯟꯅ ꯌꯦꯡꯂꯒ ꯍꯥꯏꯔꯛꯂꯝꯃꯤ꯫ ꯑꯩ ꯏꯁꯥꯗ ꯅꯨꯡꯉꯥꯏꯇꯕ, ꯋꯥꯔꯧꯕ, ꯁꯥꯎꯅꯤꯡꯕꯁꯨ ꯂꯩꯇꯦ꯫ ꯑꯗꯨꯕꯨ ꯅꯪꯅꯦ, ꯏꯆꯥꯒ ꯑꯃꯨꯛ ꯍꯟꯅ ꯎꯅꯒꯦ ꯍꯥꯏꯕꯗꯤ ꯈꯜꯂꯅꯨ꯫ ꯋꯥꯍꯩꯁꯤꯈꯛꯅꯤ ꯍꯥꯏꯔꯝꯕ ꯄꯥꯟꯊꯣꯏ ꯃꯌꯥꯕꯨ ꯌꯨꯝꯗ ꯄꯨꯁꯤꯟꯈ꯭ꯔꯦ꯫ ꯃꯃꯥꯅ ꯆꯤꯡꯂꯤꯗꯨꯗ ꯆꯠꯅ ꯃꯌꯥ ꯄꯤꯔꯨꯏꯅꯕ ꯃꯤꯠꯌꯦꯡꯅ ꯑꯃꯨꯛꯇꯪꯗꯤ ꯆꯤꯡꯂꯦꯝꯕ ꯃꯉꯣꯟꯗ ꯌꯦꯡꯂꯝꯕꯅꯤ꯫ ꯃꯪꯗꯨꯅ ꯂꯩꯔꯝꯕ ꯑꯃꯨꯕ ꯂꯩꯆꯤꯜ ꯀꯌꯥꯁꯨ ꯆꯨꯡꯁꯤꯟꯅꯈꯤꯗꯨꯅ ꯅꯣꯡꯂꯤꯛ ꯑꯣꯏꯅ ꯐꯨꯏꯅ ꯆꯨꯔꯛꯄꯗ ꯃꯥ ꯑꯃꯗꯤ ꯃꯌꯥ, ꯃꯈꯣꯏ ꯑꯅꯤꯒꯤ ꯃꯔꯛꯇ ꯄꯜ ꯑꯃ ꯈꯥꯕꯒꯨꯝ ꯎꯅꯍꯟꯈꯤꯗ꯭ꯔꯦ꯫ ꯃꯃꯤ ꯁꯥꯃꯟꯈ꯭ꯔꯦ꯫ ꯑꯋꯥꯎꯕ ꯅꯣꯡꯒꯤ ꯃꯆꯨꯅ ꯑꯀꯣꯏꯕꯗ ꯂꯩꯔꯤꯕ ꯍꯧꯔꯤꯕ ꯎꯄꯥꯜ ꯋꯥꯄꯥꯜꯁꯤꯡ ꯐꯥꯎꯕ ꯑꯁꯨꯝ ꯃꯃꯤ ꯁꯥꯃꯜꯂꯛꯂꯦ꯫ ꯈꯣꯡꯐꯝ ꯍꯣꯡꯗꯦ ꯂꯦꯞꯂꯤꯕ ꯃꯐꯝꯗꯨꯗꯒꯤ ꯇꯁꯦꯡꯅ ꯍꯪꯂꯥꯏ ꯑꯣꯟꯈ꯭ꯔꯕꯒꯨꯝ ꯇꯧꯔꯦ ꯅꯨꯄꯥꯗꯣ꯫ ꯑꯗꯨꯕꯨ ꯑꯋꯥꯎꯕ ꯅꯣꯡꯒꯤ ꯃꯆꯨꯗꯨꯕꯨ ꯅꯥꯊꯩꯔꯒ ꯀꯟꯅ ꯎꯅꯕ ꯍꯣꯠꯅꯖꯔꯤꯕꯗꯣ ꯃꯗꯨꯗꯤ ꯑꯔꯦꯝꯕꯗ ꯇꯥꯈ꯭ꯔꯦ꯫ ꯐꯨꯏꯅ ꯆꯨꯔꯤꯕ ꯅꯣꯡ ꯃꯥꯅꯁꯨ ꯃꯥꯕꯨ ꯆꯠꯈ꯭ꯔꯣ ꯍꯥꯏꯅ ꯇꯥꯟꯕꯒꯨꯝꯁꯨ ꯇꯧꯔꯦ꯫ ꯌꯦꯡꯂꯨ ꯈꯨꯗꯤꯡ ꯃꯥꯕꯨ ꯇꯥꯟꯕꯒꯨꯝ ꯐꯥꯎꯔꯛꯂꯦ꯫ ꯑꯗꯨꯒꯨꯝꯕ ꯃꯐꯝꯗꯨꯗ ꯃꯥ ꯀꯌꯥꯝ ꯀꯨꯏꯅ ꯑꯅꯝ ꯀꯟꯕ ꯁꯥꯗꯨꯅ ꯂꯩꯊꯕ ꯉꯝꯂꯨꯅꯤ? ꯅꯤꯡꯕ ꯀꯥꯏꯕ ꯁꯛꯐꯝꯒ ꯂꯣꯏꯅꯅ ꯃꯥꯒꯤ ꯒꯥꯔꯤꯗ ꯍꯟꯖꯤꯜꯂꯒ ꯐꯝꯈ꯭ꯔꯦ꯫ ꯉꯥꯏꯍꯥꯛꯇꯤ ꯒꯥꯔꯤꯗꯣ ꯊꯧꯗ ꯂꯩꯔꯝꯕꯅꯤ꯫ ꯆꯣꯠꯂꯕ ꯍꯛꯆꯥꯡꯗꯨꯁꯨ ꯀꯔꯤꯒꯨꯝꯕ ꯁꯅꯤꯜ ꯑꯃꯐꯥꯎ ꯐꯥꯎꯈꯤꯗ꯭ꯔꯦ꯫ ꯏꯄꯪ ꯄꯪꯊꯈꯤꯕꯒꯨꯝ ꯐꯥꯎꯔꯦ꯫ ꯁꯣꯝꯗꯅ ꯂꯥꯏꯁꯥ ꯕꯖꯥꯔ ꯆꯠꯂꯨꯕꯒꯤ ꯄꯣꯠ ꯆꯩꯁꯤꯡꯗꯣ ꯃꯈꯨꯠ ꯅꯥꯝꯃꯅ ꯄꯥꯏꯔꯒ ꯆꯣꯠꯇꯅꯕ ꯈꯔ ꯊꯥꯡꯒꯠꯂꯒ ꯆꯠꯂꯤ꯫ ꯃꯈꯨꯠ ꯅꯥꯝꯃ ꯑꯃꯗꯅ ꯕꯦꯒꯇꯨꯒ ꯁꯥꯇꯤꯟꯗꯨꯒ ꯄꯨꯂꯞ ꯄꯥꯏꯔꯤ꯫ ꯃꯌꯨꯝ ꯆꯪꯐꯝꯒꯤ ꯂꯝꯕꯤ ꯃꯇꯦꯛ ꯑꯃ ꯆꯪꯉꯛꯄꯗꯨꯗ ꯃꯅꯤꯡꯗ ꯀꯥꯔ ꯑꯃ ꯂꯥꯛꯄꯗꯨ ꯎꯔꯒ ꯂꯝꯕꯤ ꯅꯥꯀꯜꯗ ꯊꯩꯖꯤꯜꯂꯒ ꯂꯦꯞꯇꯨꯅ ꯂꯩ꯫ ꯁꯣꯏꯗꯅ ꯏꯁꯤꯡ ꯀꯥꯞꯁꯤꯜꯂꯝꯂꯗꯤ ꯈꯟꯅ ꯄꯥꯈꯠꯆꯗꯨꯅ ꯒꯥꯔꯤꯗꯣ ꯆꯠꯈꯤꯕ ꯉꯥꯏꯔꯤꯕꯅꯤ꯫ ꯑꯗꯨꯕꯨ ꯒꯥꯔꯤ ꯆꯠꯄꯤꯕꯒꯤ ꯃꯍꯨꯠ ꯃꯥꯒꯤ ꯍꯦꯛ ꯃꯅꯥꯛ ꯅꯛꯅ ꯅꯥꯀꯜꯗ ꯈꯥꯝꯃꯛꯂꯦ꯫ ꯗ꯭ꯔꯥꯏꯚꯔ ꯃꯤꯔꯔꯗꯨꯗ ꯈꯔ ꯈꯖꯤꯛ ꯂꯩꯊꯔꯛꯂꯒ ꯃꯅꯨꯡꯗꯒꯤ ꯅꯨꯄꯥꯗꯨꯅ "ꯀꯥꯏ ꯆꯠꯂꯨꯏꯕ ꯅꯪꯗꯤ? ꯀꯥꯔꯛꯑꯣ." ꯅꯦꯛ ꯑꯣꯏꯔꯝꯕꯗꯨꯗ ꯂꯥꯏꯖ ꯑꯔꯦꯝꯕꯒꯤ ꯂꯝꯕꯤ ꯅꯥꯀꯜꯗ ꯊꯩꯖꯤꯜꯂꯒ ꯂꯦꯞꯂꯝꯂꯦ ꯈꯜꯂꯛꯏ꯫ ꯒꯥꯔꯤ ꯀꯥꯕꯒꯤ ꯃꯍꯨꯠ ꯎꯏꯅꯗꯨ ꯃꯃꯥꯏ ꯂꯩꯔꯒ ꯆꯠꯄ ꯍꯧꯏ꯫ ꯅꯦꯛꯇꯨ ꯒꯥꯔꯤꯗꯨ ꯇꯞꯂꯤ ꯂꯥꯏꯖꯒꯤ ꯇꯨꯡꯗ ꯑꯗꯨꯃꯛ ꯊꯧꯔꯤ꯫ ꯍꯣꯔꯟꯗꯨꯁꯨ ꯑꯃꯨꯛ ꯈꯣꯡꯂꯤꯕꯅꯤ꯫ ꯈꯨꯠ ꯆꯦꯠꯍꯧꯗꯕꯅꯔꯥ ꯃꯉꯥꯎ ꯊꯤꯕ ꯃꯥꯂꯪꯕ ꯃꯥꯅ ꯈꯔ ꯈꯖꯤꯛ ꯀꯟꯅ ꯍꯨꯝꯂꯛꯄꯗꯨꯗ ꯄꯥꯏꯔꯝꯕ ꯁꯥꯇꯤꯟꯗꯣ ꯍꯥꯏꯒꯠꯈꯤꯗꯨꯅ ꯄꯥꯏꯊꯣꯛꯈ꯭ꯔꯦ꯫ ꯃꯥꯂꯪꯕ ꯃꯥꯁꯨ ꯅꯦꯛꯀꯤ ꯃꯤꯆꯪꯗ ꯂꯦꯞꯂꯒ ꯑꯅꯝ ꯀꯟꯒꯅꯨ, ꯒꯥꯔꯤꯗ ꯀꯥꯔꯣ ꯍꯥꯏꯕꯒꯨꯝ ꯇꯧꯔꯤ꯫ ꯂꯥꯏꯖ ꯄꯣꯠ ꯆꯩꯋꯣ ꯀꯩꯋꯣ ꯄꯥꯏꯔꯤꯗꯨꯒ ꯁꯥꯇꯤꯟꯗꯨ ꯇꯥꯟꯅꯔꯒ ꯂꯧꯅꯕ ꯍꯣꯠꯅꯔꯤ꯫ ꯑꯗꯨꯕꯨ ꯉꯝꯗ꯭ꯔꯦ꯫ ꯑꯉꯥꯎꯕ ꯃꯥꯂꯪꯗꯨꯅ ꯑꯁꯨꯝ ꯍꯨꯝꯗꯨꯅ ꯄꯨꯈ꯭ꯔꯦ꯫ ꯇꯝꯅ ꯏꯪꯅ ꯆꯠꯆꯔꯝꯕꯗꯨꯁꯨ ꯂꯣꯏꯅꯃꯛ ꯀꯥꯏꯍꯜꯂꯤ꯫ ꯏꯀꯪ ꯀꯪꯅ ꯂꯩꯖꯔꯝꯕ ꯃꯁꯥꯁꯨ ꯄꯨꯡꯆꯣꯠ ꯆꯣꯠꯈ꯭ꯔꯦ꯫ ꯂꯝꯕꯤ ꯃꯌꯥꯏ ꯋꯥꯏꯔꯞꯇꯨꯗ ꯂꯦꯞꯅ ꯃꯥꯒꯤ ꯇꯨꯡ ꯑꯣꯏꯔꯞ ꯈꯥꯝꯂꯤꯕ ꯀꯥꯔꯗꯨꯗ ꯑꯃꯨꯛꯇꯪ ꯌꯦꯡꯂꯝꯂꯒ ꯅꯣꯡꯂꯤꯛ ꯃꯔꯛꯇꯨꯒ ꯃꯈꯣꯡꯗꯣ ꯒꯝ ꯂꯥꯎꯅ ꯊꯥꯡꯂꯒ ꯆꯠꯄ ꯍꯧꯈ꯭ꯔꯦ꯫ ꯀꯔꯤꯁꯨ ꯅꯥꯆꯨꯡꯗꯕ ꯃꯑꯣꯡꯗ ꯒꯥꯔꯤꯗꯗꯤ ꯇꯣꯡꯈ꯭ꯔꯔꯣꯏ ꯍꯥꯏꯅ ꯁꯤꯡꯅꯕ ꯑꯃꯁꯨ ꯌꯥꯎꯔꯤ ꯃꯇꯧꯗꯣ꯫ ꯃꯦꯟ ꯔꯣꯗꯇꯒꯤ ꯀꯌꯥ ꯁꯥꯡꯅ ꯆꯪꯕ ꯂꯝꯕꯤ ꯅꯠꯇꯦ, ꯃꯇꯦꯛ ꯈꯛꯇꯅꯤ ꯆꯪꯂꯤꯕꯗꯣ꯫ ꯃꯤꯠꯅ ꯀꯨꯞꯄꯗ ꯌꯧꯕ ꯂꯝꯕꯤꯅꯤ꯫ ꯌꯧꯔꯦ ꯒꯦꯠꯇꯨꯗꯤ ꯃꯥꯁꯨ ꯍꯥꯡꯗꯣꯛꯂꯝꯂꯒ ꯍꯥꯊꯨ ꯏꯃꯨꯡ ꯆꯦꯟꯁꯤꯟꯈ꯭ꯔꯦ꯫ ꯄꯣꯠ ꯆꯩꯁꯤꯡꯗꯨ ꯃꯐꯝ ꯆꯥꯅ ꯊꯝꯂꯝꯂꯒ ꯇꯦꯔꯦꯁ ꯇꯝꯅ ꯄ꯭ꯔꯞ ꯊꯨꯅ ꯌꯥꯡꯅ ꯀꯥꯔꯛꯄꯅꯤ꯫ ꯈꯟꯕꯒ ꯑꯣꯏꯔꯝꯕꯒ ꯆꯞ ꯃꯥꯟꯅꯈ꯭ꯔꯦ꯫ ꯉꯁꯥꯏ ꯁꯨꯔꯝꯕ ꯐꯤ, ꯃꯥꯒꯤ ꯐꯤꯁꯤꯡꯗꯣ ꯀꯅꯥꯅꯁꯨ ꯂꯧꯁꯟꯕꯤꯔꯝꯗ꯭ꯔꯦ꯫ ꯃꯈꯣꯏꯒꯤ ꯐꯤꯁꯤꯡꯗꯨꯗꯤ ꯂꯧꯁꯟꯈ꯭ꯔ ꯃꯥꯜꯂꯦ, ꯑꯃꯠꯇꯕꯨ ꯂꯩꯔꯝꯗ꯭ꯔꯦ꯫ ꯃꯗꯨ ꯎꯕꯗ ꯃꯆꯤꯟꯗꯣ ꯍꯥꯏꯐꯦꯠ ꯄꯣꯝꯊꯣꯛꯈ꯭ꯔꯦ꯫ ꯅꯣꯡꯂꯛꯇ ꯊꯋꯥꯏ ꯏꯁꯥꯗ ꯆꯠꯂꯒ ꯐꯤꯁꯤꯡꯗꯣ ꯂꯧꯁꯟꯕꯒꯤ ꯃꯍꯨꯠ ꯔꯦꯂꯤꯡꯗꯨꯗ ꯃꯈꯨꯠ ꯑꯅꯤ ꯆꯪꯂꯒ ꯄꯥꯏꯗꯨꯅ ꯅꯣꯡ ꯃꯥꯅ ꯑꯔꯦꯞ ꯑꯈꯝ ꯂꯩꯇ ꯆꯨꯔꯤꯕ ꯑꯀꯣꯏꯕꯒꯤ ꯗ꯭ꯔꯤꯁ꯭ꯌꯗꯨꯕꯨ ꯌꯦꯡꯂꯒ ꯆꯣꯠꯂꯝꯕꯗꯨꯁꯨ ꯑꯃꯨꯛ ꯈꯨꯗꯛꯇꯨꯗ ꯀꯪꯍꯟꯕꯗꯤ ꯌꯥꯗꯕꯅ
chotla di chotlo haina cholhali bani maso nani naroi haidu di khandre lamna thamkhre nong khara patharakpa nungsa so sadorakpa nongjabi su mayik singna khalakpa madugi phajabadu di asai dagi leplagi inglibi ma kaktana khangani achotpa masadu so nungsa gi mangal mana yeibadu di sana ahing bagi machuga pangkhak oikhre tampha onkhre irang langna ahuba mi khudingi mi thakalan gadori tanja dudani akoi badudi nong di kan kandrabaso nong de adumak leptana churibani adubu mana lepliba magi mapadudi nongli tarakhidaba duda ingang na mathakti ingkhalakpani muba machugi satina mamagi mathakta kuplambado ubada ngakna mamai fatlai thoraklaga tungda lepliba mado kanano yingli thabak chetlubagi firol phawbo honglamdri formal dani adumak satin pairaga leplambado nikna laisa khupna bo honabada magi maning thangba haidi nangalgi mapadudi khara cholamlani laisa maduda kaya thawa sarodre mamai amung lek thokraga huangang bahori satin tupak trasayare niksu satin tupna laisa gi nakal lepai nara kana sewa to wini khalino wahai duda laisa nikta fat yinglaga ai kana da nani haikrage kana nani haikrage nungsit khazik phubada naba nang nangang lei dubo kya chana fadrene contrast atlene tupira kano satin ga domta hairaga makhutna satin do khara inthong da bo hone phari kaino ei dimang sabalite hairaga satin do asengmagi laisa gi mapada gi thangdoklaga ma matom to hoina tukre laisa thori da yaliba chotpa phising do loina lausalaba mato makhut ani changlaga pulap paisilaga makha da puthakre mafam da nikti adumak lepnaga leiri tung hanna onthoraklaga laisa mana changkhibadu so yenglakpa tawde manglom da dumak hanagum yinglaga leibani achotpa phising do washing machine da dry tokthoklaga sangoi leiriba duda oina phising do sandoklaga thammi thabak sing do loisalakpadadi ingthamtha onkhre phi khara thaba mensilaga leikre narakchungi da paracetamol tablet to chasin khrabani jackson tharang hana lokhatli bahai do oira mali nong da sa churi bahai do ni mapum phana hanagum hai tharaga chubadi oidre makup tairin pung phaina ising khik pagum king thakre pung manga helaga niksu sakhumna cha thakpa changakpani laisana phi athaba ma insilaga leirambo ubada rakna boi kai boi pompri wo kai wo kadai de chajin minona khalure cha heiga leiramba laisa niki wa haidu da fat lei thorakli wadi nganglakti mamit paina muktang yinglamlaga onthokre niki cha kap to table mathak tu da makhol thokna koklawo makai thamlakpada nik cha du da yingna kartung so sia de satin tu pi ge sia de sokjo adak silai sa wai ama phawdap kang thoklamda ategi cha do tray ma da haplaga puthokre kuide laisana mu changakpa nikti leiramdre adubu magi kaf amadi phone di table ma thaktuda adumak machi lengdana leiba uri keso thoidokpa khalodre kawra male kawduna thanambo oigani khanna phamthaduna cha thake tawringe maning thomdagi change enikto laisa tungon thoklaga leibana changakpagi sot tawrakpaduda ikhang khangna mamai masado khara khazak lei thoktuni hingle nikna khongrao matol thekalaga changakpa ubada ingangai nongda thokluba mali nongli khraga masamda tongbagum leiribado laisa manani sing na ui cha kap to paikhatte magi phone do hana paikhalaga sei ama thana bo honare the weekend gi die for you madu tharaga table mathakta mu thamakle nahak sangma matamda isai taba haisina magi di hainabi oikhrabani masado chusan khraba hainabi ama chokri da famna cha do khra thaklabato mamit anina magi heng mayokna na famlibi laisa mangonda yinglaga hairi kitchen da itar thabado nungai roi ke nang dikhra so he pa sabnina nakhu choli chot de khangdege khangpai bada mayamu chingade eida sadani wanga budong hak leplaga amo mangak to haifet illaga mai fuda mai dal haplaga mai tharamani pusala tekera mapal tekera nanga pa mo toro nong chotabani
ꯃꯥ ꯃꯁꯥ ꯈꯔꯗ ꯅꯣꯡꯗꯤꯡ ꯆꯣꯠꯄꯗꯨꯅ ꯃꯥꯡꯖꯧꯅꯅ ꯁꯦꯡꯗꯣꯛꯍꯧꯔꯤꯕ ꯍꯥꯏꯗꯨꯅꯤ ꯍꯣꯏ ꯍꯥꯏꯔꯒ ꯇꯦꯟꯁꯤꯜꯂꯛꯀꯗ꯭ꯔꯥ ꯈꯜꯂꯨꯕꯅꯤ ꯑꯗꯨꯕꯨ ꯂꯥꯏꯁꯤꯗꯤ ꯃꯥꯒꯤ ꯊꯣꯛꯄ ꯀꯣꯆꯤ ꯑꯃ ꯑꯗꯨꯝ ꯀꯣꯠꯁꯤꯜꯂꯛꯏ ꯅꯤꯡꯊꯝꯊꯥꯁꯨ ꯅꯠꯇꯅ ꯀꯅꯥ ꯃꯩꯐꯨ ꯇꯦꯛꯅꯒꯦ ꯑꯩ ꯍꯩꯅꯗꯦ ꯃꯥꯒꯤ ꯐꯅꯕ ꯇꯧꯕꯤꯔꯒ ꯑꯣꯏꯅ ꯑꯗꯨꯝ ꯑꯣꯟꯁꯤꯜꯂꯒ ꯆꯤꯛꯀꯦ ꯇꯧꯔꯛꯄꯗꯨꯗ ꯅꯨꯄꯥꯗꯨꯅ ꯈꯔ ꯐꯥꯒꯤ ꯍꯩꯇꯕ ꯑꯦꯒ꯭ꯔꯦꯁꯤꯚ ꯑꯣꯏꯕ ꯑꯣꯏꯔꯝꯂꯗꯤ ꯉꯁꯥꯏꯅ ꯈꯨꯠꯆꯥꯎꯗꯨꯒꯤ ꯃꯊꯧ ꯄꯥꯡꯊꯣꯛꯈ꯭ꯔꯗꯧꯅꯤ ꯑꯗꯨꯕꯨ ꯃꯤꯒꯤ ꯃꯑꯣꯡ ꯃꯇꯧꯒꯤ ꯃꯇꯨꯡ ꯏꯟꯅ ꯆꯠꯄ ꯅꯤꯛꯇꯤ ꯂꯥꯏꯖꯒꯤ ꯃꯑꯣꯡ ꯃꯇꯧ ꯃꯨꯟꯅ ꯍꯨꯠꯅ ꯈꯪꯈ꯭ꯔꯕꯅ ꯐꯥꯒꯤ ꯈꯔ ꯇꯣꯏꯅ ꯇꯧꯒꯟꯕꯗꯨꯅ ꯑꯉꯥꯡꯅꯤ ꯃꯥꯟꯅꯕ ꯌꯥꯗꯦ ꯈꯟꯕ꯭ꯔꯥ ꯀꯩꯅꯣ ꯆꯤꯝꯕꯥꯜ ꯅꯥꯝꯃ ꯈꯖꯤꯛ ꯆꯤꯡꯈꯠꯂꯒ ꯌꯥꯝ ꯁꯔꯀꯥꯁꯇꯤꯛ ꯑꯣꯏꯕ ꯃꯑꯣꯡꯗ ꯅꯣꯛꯂꯒ ꯂꯩ ꯃꯥꯒꯤ ꯋꯥꯗꯨꯒꯤ ꯄꯥꯎꯈꯨꯝꯁꯨ ꯍꯜꯂꯨꯗ꯭ꯔꯦ ꯐꯣꯟꯗ ꯇꯞꯂꯤ ꯇꯞꯂꯤ ꯊꯥꯔꯤꯕ ꯏꯁꯩꯗꯨꯗ ꯍꯦꯟꯅ ꯄꯨꯛꯅꯤꯡ ꯂꯨꯞꯁꯟꯈꯤꯕ ꯃꯇꯧ ꯎꯠꯂꯒ ꯃꯈꯨꯠ ꯈꯨꯠꯁꯥꯗꯨꯅ ꯇꯦꯕꯜ ꯃꯊꯛꯇ ꯇꯛ ꯇꯛ ꯇꯥꯟꯊꯥ ナꯏꯅ ꯊꯤꯜꯂꯒ ꯂꯩ ꯂꯥꯏꯖ ꯀꯞꯇꯨꯅ ꯆꯤꯝꯕꯥꯜꯗ ꯊꯝꯃꯒ ꯅꯤꯛꯀꯤ ꯋꯥꯍꯩ ꯑꯩ ꯗꯁꯥ ꯇꯥꯅꯤ ꯍꯥꯏꯈꯤꯕ ꯋꯥꯍꯩꯗꯨꯅ ꯃꯥꯒꯤ ꯃꯀꯣꯛꯇ ꯎꯔꯨꯔꯨ ꯎꯪꯁꯤꯜꯂꯒ ꯂꯩꯈ꯭ꯔꯦ ꯀꯩ ꯃꯔꯝꯒꯤ ꯍꯥꯏꯐꯝ ꯊꯣꯛꯇꯕ ꯋꯥꯍꯩꯗꯣ ꯃꯥꯒꯤ ꯃꯐꯝꯗ ꯑꯗꯨꯛ ꯂꯥꯏꯅ ꯍꯥꯏꯈ꯭ꯔꯤꯕꯅꯣ ꯃꯥ ꯈꯜꯂꯛꯏ ꯏꯆꯝ ꯆꯝꯕ ꯋꯥꯍꯩ ꯑꯃ ꯑꯣꯏꯔꯁꯨ ꯂꯥꯏꯖ ꯃꯉꯣꯟꯗꯗꯤ ꯆꯝꯅ ꯂꯧꯁꯟꯕ ꯉꯝꯗ꯭ꯔꯦ ꯃꯔꯧ ꯑꯃꯗꯤ ꯏꯔꯩ ꯂꯩꯅ ꯍꯥꯏꯔꯛꯈ꯭ꯔꯦ ꯋꯥꯍꯩꯗꯣ ꯋꯥꯍꯩꯗꯨꯅ ꯇꯥꯛꯂꯤ ꯃꯥꯒꯤ ꯈꯨꯗꯣꯡꯊꯤꯕ ꯊꯣꯛꯄ ꯑꯃꯗꯤ ꯊꯣꯛꯍꯟꯕꯗ ꯅꯤꯛ ꯃꯥꯒꯤ ꯔꯦꯁꯄꯣꯟꯁꯤꯕꯤꯂꯤꯇꯤ ꯈꯔꯗꯤ ꯂꯩ ꯍꯥꯏꯕꯗꯣ ꯇꯥꯛꯈ꯭ꯔꯦ ꯋꯥꯍꯩꯗꯨꯒꯤ ꯆꯥꯟꯁ ꯂꯧꯔꯒ ꯀꯣꯆꯤ ꯑꯃ ꯊꯣꯛ ꯀꯣꯠꯁꯤꯟꯒꯦꯁꯨ ꯅꯤꯛ ꯃꯥꯅ ꯇꯨꯃꯤꯟ ꯂꯩꯈꯤꯕꯁꯤꯅ ꯃꯥꯁꯨ ꯋꯥ ꯀꯥꯡꯊꯣꯛꯄ ꯉꯝꯍꯟꯗ꯭ꯔꯦ ꯅꯝꯗꯅ ꯍꯦꯛ ꯏꯆꯝ ꯆꯝꯅ ꯑꯉꯧꯕ ꯁꯦꯕꯥꯡ ꯑꯃꯒꯨꯝ ꯏꯁꯦꯡ ꯁꯦꯡꯅ ꯂꯩꯖꯔꯝꯕꯗꯣ ꯃꯆꯨ ꯃꯔꯤꯛ ꯑꯃ ꯇꯥꯍꯟꯈ꯭ꯔꯦ ꯅꯨꯃꯤꯗꯥꯡꯒꯤ ꯆꯥꯛ ꯏꯁꯤꯡ ꯆꯥꯔꯤ ꯍꯥꯏꯕ ꯈꯛꯅꯤ ꯉꯁꯥꯏꯗꯒꯤ ꯁꯤꯇ꯭ꯔ ꯀꯨꯞꯇ꯭ꯔ ꯌꯦꯡꯂꯒ ꯂꯩꯔꯤꯕ ꯆꯥꯅꯖꯕꯤ ꯃꯅꯤ ꯃꯃꯧ ꯑꯅꯤꯗꯣ ꯍꯟꯗꯛꯇꯤ ꯈꯔ ꯍꯣꯡꯂꯛꯂꯤꯕ ꯆꯤꯡꯂꯦꯝꯕꯒꯤ ꯃꯇꯧ ꯎꯔꯒ ꯃꯤꯆꯤ ꯈꯠꯅꯗꯨꯅ ꯅꯣꯛꯅꯔꯤ ꯆꯤꯡꯂꯦꯝꯕꯁꯨ ꯃꯌꯥꯝ ꯃꯄꯥꯍꯣꯏꯅ ꯆꯤꯡꯅꯈꯤꯅꯦ ꯈꯟꯅ ꯊꯣꯏꯅ ꯅꯨꯡꯉꯥꯏꯇꯕ ꯃꯇꯧꯗꯤ ꯎꯠꯇꯅꯕ ꯍꯣꯠꯅꯖꯕꯅꯤ ꯑꯗꯨꯕꯨ ꯋꯥꯈꯜ ꯅꯨꯡꯉꯥꯏꯇꯕ ꯍꯦꯟꯃꯟꯈꯤꯕꯅ ꯆꯥꯛꯇꯨ ꯆꯥꯁꯤꯟꯕ ꯉꯝꯗ ꯌꯣꯠꯁꯤꯟꯕꯁꯨ ꯉꯝꯗ ꯂꯩꯔꯦ ꯆꯥꯛꯈꯣꯝ ꯑꯃ ꯍꯨꯛꯄꯗ ꯃꯇꯝ ꯆꯪꯅꯅꯤ ꯌꯣꯠꯅꯕ ꯍꯣꯠꯅꯔꯤꯕꯅꯣ ꯃꯤꯒꯤ ꯏꯪꯒꯤꯠ ꯑꯃꯗ ꯈꯪꯕ ꯅꯤꯛꯇꯣ ꯉꯁꯥꯏꯗꯒꯤ ꯆꯤꯡꯂꯦꯝꯕꯒꯤ ꯃꯇꯧ ꯈꯪꯗꯣꯛꯅꯕ ꯍꯣꯠꯅꯔꯝꯕꯅꯤ ꯆꯥꯔꯤꯉꯩ ꯃꯇꯥꯡꯗꯨꯗꯗꯤ ꯅꯤꯛ ꯃꯥꯁꯨ ꯋꯥꯍꯪ ꯍꯪꯀꯠꯂꯨꯗ꯭ꯔꯦ ꯀꯣꯟꯅ ꯂꯣꯏꯔꯕ ꯇꯨꯡ ꯇꯞꯅ ꯏꯪꯅ ꯍꯪꯂꯒꯦ ꯈꯜꯂꯤꯉꯩ ꯃꯇꯥꯡꯗꯨꯗꯅꯤ ꯋꯥꯍꯩ ꯈꯔ ꯃꯥꯒꯤ ꯅꯥꯀꯣꯡꯗ ꯇꯥꯔꯛꯈꯤꯕꯗꯣ ꯆꯤꯡꯂꯦꯝꯕ ꯆꯥꯛ ꯆꯥꯁꯤꯟꯗ꯭ꯔꯗꯤ ꯀꯩꯗꯧꯔꯒꯦ ꯂꯇꯥꯒꯤ ꯋꯥꯍꯩꯗꯨꯗ ꯃꯅꯥꯎꯗ ꯃꯤꯠꯌꯦꯡ ꯊꯝꯂꯝꯕ ꯅꯤꯛꯇꯣ ꯂꯇꯥꯗ ꯐꯠ ꯌꯦꯡꯂꯛꯏ ꯃꯥꯅ ꯈꯟꯕꯒꯨꯝ ꯂꯇꯥꯅ ꯍꯦꯟꯅ ꯈꯟꯕꯒꯨꯝ ꯂꯩꯔꯝꯕꯗꯣ ꯎꯔꯒ ꯃꯥꯁꯨ ꯍꯥꯏꯐꯦꯠ ꯃꯔꯧ ꯂꯩꯕ ꯃꯤꯠꯌꯦꯡꯅ ꯃꯨꯟꯅ ꯌꯦꯡꯂꯤ ꯈꯟꯈꯤꯕꯒꯤ ꯃꯇꯨꯡ ꯏꯟꯅ ꯆꯥꯛ ꯇꯣꯛꯄꯗꯨꯗ ꯅꯤꯛꯁꯨ ꯃꯅꯥꯎꯗꯨ ꯃꯥꯒꯤ ꯃꯅꯥꯛꯇ ꯂꯥꯛꯅꯕ ꯍꯥꯏꯔꯝꯕꯗꯨꯗ ꯆꯤꯡꯂꯦꯝꯕꯁꯨ ꯂꯥꯛꯏ ꯅꯤꯛꯇꯨ ꯃꯥꯡꯒꯣꯜꯒꯤ ꯁ꯭ꯇꯤꯛ ꯀꯥꯐꯝꯗꯨꯗ ꯂꯩꯔꯝꯃꯤ ꯐꯝꯂꯒ ꯆꯤꯡꯂꯦꯝꯕꯁꯨ ꯅꯥꯀꯜ ꯋꯥꯏꯔ ꯐꯝꯊꯩ ꯀꯩ ꯍꯥꯏꯒꯦ ꯋꯥ ꯀꯥꯡꯊꯣꯛꯂꯨꯒꯗꯧꯁꯨ ꯃꯌꯥꯝꯕꯅ ꯀꯥꯡꯊꯣꯔꯛꯄ ꯑꯣꯏꯅ ꯉꯥꯏꯔꯦ ꯅꯪꯒꯤ ꯄ꯭ꯔꯣꯕ꯭ꯂꯦꯝꯁꯨ ꯀꯩꯅꯣ ꯃꯌꯥꯝꯕ ꯅꯤꯛꯅ ꯀꯣꯏꯊꯣꯛ ꯀꯣꯏꯁꯤꯟ ꯌꯥꯎꯗ ꯅꯝꯍꯪ ꯍꯪꯂꯛꯄ ꯋꯥꯍꯪꯗ ꯆꯤꯡꯂꯦꯝꯕ ꯀꯩꯁꯨ ꯇꯧꯗꯦ ꯍꯥꯏꯅ ꯆꯦꯟꯕꯁꯨ ꯌꯥꯔꯔꯣꯏ ꯐꯅ ꯀꯟꯅ ꯂꯣꯠꯇꯨꯅꯁꯨ ꯑꯔꯦꯝꯕ ꯇꯥꯔꯅꯤ ꯍꯥꯏꯕꯁꯤꯃꯗꯤ ꯆꯤꯡꯂꯦꯝꯕꯁꯨ ꯃꯌꯦꯛ ꯁꯦꯡꯅ ꯈꯪꯂꯤꯕꯅꯤ ꯑꯣꯏꯔꯔꯣꯏ ꯈꯪꯂꯗꯨꯅ ꯑꯆꯨꯝꯕ ꯈꯔꯗꯤ ꯀꯥꯡꯊꯣꯛꯂꯒꯦ ꯈꯟꯕꯅꯤ ꯑꯗꯨꯕꯨ ꯋꯥꯐꯝꯗꯣ ꯍꯧꯗꯣꯛꯐꯝ ꯑꯃ ꯏꯈꯪ ꯈꯪꯗ ꯂꯩꯔꯤꯉꯩ ꯅꯨꯡꯁꯤꯕ ꯀꯥꯏꯅꯕꯩꯔꯣ ꯍꯥꯟꯅꯅ ꯋꯥꯔꯤ ꯁꯤꯠ ꯅꯥꯟꯅ ꯈꯪꯂꯒ ꯍꯪꯂꯛꯄ ꯃꯥꯟꯕ ꯋꯥꯍꯪꯗꯨꯗ ꯆꯤꯡꯂꯦꯝꯕ ꯑꯉꯛꯄ ꯑꯃꯒ ꯂꯣꯏꯅꯅ ꯃꯌꯥꯝꯃꯛꯇ ꯍꯥꯏꯐꯦꯠ ꯑꯣꯟꯁꯤꯜꯂꯒ ꯌꯦꯡꯂꯝꯂꯒ ꯑꯃꯨꯛ ꯑꯣꯟꯊꯣꯛꯈ꯭ꯔꯒ ꯍꯥꯏꯔꯛꯏ ꯅꯠꯇꯦ ꯁꯥꯎꯕꯅꯤ ꯀꯗꯥꯏꯗꯩꯅꯣ ꯃꯃꯤꯡꯅ ꯀꯔꯤ ꯕꯥꯔꯨꯅꯤ ꯂꯩꯕ ꯑꯗꯣꯝꯗꯒꯤꯅꯤ ꯃꯌꯥ ꯀꯧꯏ ꯃꯤꯡꯗꯨ ꯇꯥꯔꯒ ꯅꯤꯛ ꯆꯤꯡꯅꯕ ꯑꯃꯒ ꯂꯣꯏꯅꯅ ꯃꯅꯥꯎꯗ ꯌꯦꯡꯂꯛꯄꯅꯤ ꯆꯤꯡꯂꯦꯝꯕꯁꯨ ꯃꯌꯥꯝꯕꯒꯤ ꯃꯤꯠꯌꯦꯡꯒꯤ ꯑꯥꯔꯊ ꯈꯪꯂꯗꯨꯅ ꯁꯦꯡꯗꯣꯛꯅꯕ ꯍꯣꯠꯅꯔꯛꯏ ꯌꯥꯃꯨꯡꯒ ꯍꯣꯁꯄꯤꯇꯥꯜꯗ ꯍꯥꯟꯅ ꯊꯦꯡꯅꯈꯤꯕꯗꯨꯅꯤ ꯆꯤꯡꯂꯦꯝꯕ ꯃꯥꯅ ꯈꯪꯕꯗꯗꯤ ꯍꯣꯁꯄꯤꯇꯥꯜꯗ ꯊꯦꯡꯅꯕꯗꯨ ꯈꯛꯅꯤ ꯅꯤꯛ ꯃꯥꯅꯗꯤ ꯃꯅꯥꯎ ꯆꯤꯡꯂꯦꯝꯕꯒ ꯍꯣꯁꯄꯤꯇꯥꯜꯗ ꯊꯦꯡꯅꯗ꯭ꯔꯤꯉꯩ ꯍꯥꯟꯅ ꯊꯦꯡꯅꯈ꯭ꯔꯕꯅꯤ ꯃꯌꯨꯝꯗꯒꯤ ꯐꯥꯎ ꯆꯤꯡꯊꯣꯛꯂꯒ ꯇꯝꯀꯥ ꯇꯧꯈ꯭ꯔꯕꯅꯤ ꯀꯔꯤꯒꯤꯁꯨ ꯈꯪꯂꯣꯏ ꯀꯥꯎꯐꯝꯁꯨ ꯊꯣꯛꯇꯦ ꯑꯗꯨꯕꯨ ꯆꯤꯡꯂꯦꯝꯕꯅ ꯈꯪꯗꯕ ꯋꯥꯐꯝꯁꯤꯡ ꯑꯗꯨꯗꯤ ꯀꯥꯡꯊꯣꯛꯂꯨꯗ꯭ꯔꯦ ꯂꯣꯠꯁꯤꯟꯈ꯭ꯔꯦ ꯃꯥꯇꯅ ꯈꯪꯕꯅꯤ ꯃꯥꯇꯅ ꯑꯗꯨꯝ ꯈꯪꯂꯒꯦ ꯈꯟꯈ꯭ꯔꯦ ꯀꯩ ꯍꯥꯏꯅꯕꯤꯅꯣ ꯅꯪꯅ ꯀꯔꯤ ꯇꯧꯔꯒꯦ ꯑꯩꯁꯨ ꯒ꯭ꯌꯥꯟ ꯇꯥꯗꯦ ꯃꯔꯝꯁꯨ ꯈꯪꯗꯦ ꯃꯃꯥꯅꯁꯨ ꯑꯌꯨꯕ ꯍꯟꯅ ꯄꯥꯝꯗ꯭ꯔꯦ ꯊꯥꯛ ꯃꯥꯟꯅꯕ ꯃꯥꯟꯅꯗꯕꯒꯤ ꯋꯥꯐꯝꯁꯨ ꯈꯔ ꯌꯥꯎꯈ꯭ꯔꯦ ꯑꯩ ꯈꯪꯉꯤ ꯑꯗꯨꯕꯨ ꯑꯩꯗꯤ ꯃꯉꯣꯟꯗ ꯑꯁꯨꯝꯅ ꯈꯟꯈꯤꯕꯁꯨ ꯂꯩꯇꯦ ꯅꯤꯛ ꯉꯥꯏꯍꯥꯛ ꯇꯨꯃꯤꯟ ꯂꯩꯕꯒ ꯌꯥꯔꯦ ꯆꯪꯉꯨ ꯃꯅꯥꯎꯒꯤ ꯁꯥꯒꯟꯗ ꯃꯈꯨꯠꯅ ꯄꯣꯞ ꯄꯣꯞ ꯊꯥꯔꯒ ꯍꯥꯏꯔꯤ ꯆꯤꯡꯂꯦꯝꯕꯅ ꯆꯪꯈ꯭ꯔꯕꯁꯨ ꯅꯤꯛꯇꯤ ꯑꯗꯨꯃꯛ ꯐꯝꯍꯧꯔꯤ ꯀꯣꯛ ꯊꯥꯗꯔꯤꯕꯅꯤ
ꯃꯅꯥꯎꯒꯤꯗꯃꯛꯇꯗꯤ ꯃꯥ ꯂꯦꯝꯅ ꯇꯣꯛꯀꯗꯕ ꯅꯠꯇꯦ ꯌꯥꯁꯤꯟꯅꯕ ꯑꯃ ꯄꯨꯔꯛꯄꯁꯤꯅ ꯃꯥꯒꯤꯗꯤ ꯃꯊꯧ ꯑꯃ ꯑꯣꯏꯒꯗꯧꯔꯤꯕꯅꯤ ꯃꯁꯥ ꯃꯁꯥꯒꯤ ꯊꯕꯛꯇ ꯑꯆꯤꯟꯕ ꯈꯔ ꯂꯩꯕꯗꯨꯅ ꯅꯣꯡ ꯅꯤꯅꯤ ꯍꯧꯖꯤꯟꯈꯤꯕꯗꯣ ꯀꯔꯤꯁꯨ ꯈꯪꯍꯧꯗ꯭ꯔꯦ ꯍꯥꯏꯕ ꯌꯥꯔꯦ ꯆꯤꯡꯂꯦꯝꯕ ꯍꯣꯁꯄꯤꯇꯥꯜꯗꯒꯤ ꯗ꯭ꯌꯨꯇꯤ ꯂꯣꯏꯔꯒ ꯍꯜꯂꯛꯂꯝꯒꯅꯤ ꯈꯟꯅ ꯅꯤꯛꯁꯨ ꯑꯆꯤꯟꯕ ꯀꯌꯥ ꯍꯨꯟꯗꯣꯛꯂꯝꯂꯒ ꯃꯅꯥꯎꯒꯤꯗꯃꯛꯇꯗꯤ ꯍꯥꯊꯨ ꯍꯥꯊꯨ ꯆꯦꯜꯂꯛꯄꯅꯤ ꯐꯤꯔꯣꯜꯐꯥꯎ ꯍꯣꯡꯗ ꯁꯪꯗꯦ ꯍꯥꯏꯗꯨꯅꯤ ꯃꯥꯡꯒꯣꯜ ꯀꯥꯔꯛꯄꯗꯨꯗꯩ ꯂꯦꯞꯀꯧ ꯍꯦꯛꯇ ꯀꯧꯏ ꯆꯤꯡꯂꯦꯝꯕꯁꯨ ꯑꯃꯨꯛꯀꯤ ꯈꯨꯀꯧꯗ ꯇꯥꯔ ꯃꯥꯜꯂꯤ ꯍꯥꯊꯨ ꯍꯥꯊꯨ ꯃꯊꯛꯇꯩ ꯈꯨꯝꯂꯛꯏ ꯂꯥꯛꯑꯣ ꯆꯤꯡꯂꯦꯝꯕ ꯍꯥꯏꯐꯦꯠ ꯉꯛꯂꯗꯨꯅ ꯋꯥꯍꯪ ꯍꯪꯂꯛꯏ ꯀꯥꯏꯗ ꯃꯌꯥꯋꯩ ꯆꯠꯁꯤ ꯐꯤ ꯂꯣꯏꯁꯤꯜꯂꯣ ꯏꯊꯥ ꯊꯥꯖꯗꯅ ꯍꯥꯏꯔꯛꯂꯤꯕ ꯃꯌꯥꯝꯕꯒꯤ ꯋꯥꯍꯩ ꯇꯥꯔꯒ ꯆꯤꯡꯂꯦꯝꯕ ꯃꯥꯏꯊꯣꯡꯗ ꯃꯧ ꯃꯤꯅꯣꯛ ꯑꯃ ꯄꯥꯏꯊꯣꯛꯈꯤꯕꯗꯣ ꯃꯁꯥ ꯐꯥꯎꯕ ꯈꯪꯍꯧꯗ꯭ꯔꯦ ꯇꯍꯥ ꯑꯃꯨꯛ ꯀꯥꯈꯠꯈ꯭ꯔꯦ ꯐꯤꯔꯣꯜ ꯂꯣꯏꯁꯤꯟꯕꯗꯣ ꯏꯀꯨꯏ ꯀꯨꯏꯗꯦ ꯍꯥꯟꯅ ꯁꯦꯠꯈꯤꯕ ꯖꯤꯟꯁꯇꯨꯗꯤ ꯑꯗꯨꯃꯛ ꯁꯦꯠꯂꯤ ꯇꯤ ꯁꯔꯠꯇꯣ ꯈꯛ ꯍꯣꯡꯂꯛꯄꯒꯤ ꯑꯣꯏꯔ ꯃꯥꯜꯂꯤ ꯑꯗꯨꯛ ꯊꯨꯔꯤꯕꯗꯣ ꯅꯤꯛꯅ ꯍꯥꯟꯅ ꯊꯣꯛꯈ꯭ꯔꯒ ꯒꯥꯔꯤ ꯁ꯭ꯇꯥꯔꯠ ꯇꯧꯔꯒ ꯉꯥꯏꯔꯤ ꯑꯃꯨꯛ ꯆꯠꯊꯣꯛꯀꯗꯕ ꯂꯩꯕꯅ ꯒꯥꯔꯤꯗꯨ ꯃꯅꯨꯡ ꯊꯧꯖꯤꯜꯂꯛꯇ ꯃꯄꯥꯟꯗ ꯑꯗꯨꯝ ꯈꯥꯝꯂꯝꯕꯅꯤ ꯒꯥꯔꯤ ꯇꯣꯡꯅ ꯆꯤꯡꯂꯦꯝꯕꯗꯤ ꯃꯁꯥꯗꯣ ꯍꯔꯥꯎꯕꯅ ꯊꯨꯝꯃꯠꯈ꯭ꯔꯦ ꯆꯔꯥꯡꯅꯕꯝ ꯌꯥꯎꯔꯕꯅꯤ ꯅꯤꯛꯁꯨ ꯒꯥꯔꯤ ꯊꯧꯔꯤ ꯍꯥꯏꯕꯇꯅꯤ ꯃꯅꯥꯎꯒꯤ ꯍꯔꯥꯎꯕꯒꯤ ꯃꯇꯧ ꯎꯔꯒ ꯄꯨꯝꯅꯃꯛ ꯈꯪꯂꯤꯕꯅꯤ ꯑꯗꯨꯕꯨ ꯀꯔꯤꯁꯨ ꯈꯟꯗꯕ ꯃꯤ ꯑꯃꯒꯨꯝ ꯑꯗꯨꯃꯛ ꯇꯨꯃꯤꯟ ꯒꯥꯔꯤꯗꯨ ꯊꯧꯔꯤ ꯃꯥꯏꯊꯣꯡꯗꯨꯗ ꯃꯔꯝ ꯑꯃꯠꯇꯒꯤ ꯑꯦꯛꯁꯄ꯭ꯔꯦꯁꯟ ꯎꯕ ꯐꯪꯗꯦ ꯇꯁꯦꯡꯅ ꯀꯔꯤꯁꯨ ꯈꯪꯗ ꯎꯗꯕꯒꯤ ꯃꯑꯣꯡꯅꯤ ꯂꯩꯔꯤꯗꯣ ꯆꯤꯡꯂꯦꯝꯕ ꯃꯌꯥꯝꯕꯕꯨꯗꯤ ꯑꯗꯨꯛꯀꯤ ꯃꯇꯤꯛ ꯊꯥꯖꯕꯅ ꯈꯪꯏ ꯐꯅꯕ ꯑꯗꯨꯝ ꯁꯤꯜꯂꯛꯀꯅꯤ ꯍꯥꯏꯕ ꯃꯗꯨꯅꯁꯨ ꯍꯦꯟꯅ ꯍꯔꯥꯎꯕ ꯐꯥꯎꯔꯤꯕꯅꯤ ꯅꯨꯡꯁꯤꯠꯀꯤ ꯃꯥꯡ ꯊꯥꯗ꯭ꯔꯕꯁꯨ ꯆꯥꯡ ꯑꯃꯗ ꯌꯥꯡꯂꯞ ꯊꯧꯔꯛꯄꯅ ꯆꯤꯡꯂꯦꯝꯕꯅ ꯂꯝꯕꯤ ꯇꯥꯛꯂꯒ ꯂꯥꯛꯄꯗꯒꯤ ꯃꯌꯥꯈꯣꯏꯒꯤ ꯂꯩꯀꯥꯏ ꯌꯧꯁꯤꯜꯂꯛꯄꯗꯣ ꯃꯇꯝ ꯏꯆꯪ ꯆꯪꯈꯤꯗ꯭ꯔꯦ ꯃꯌꯥꯈꯣꯏꯒꯤ ꯂꯩꯀꯥꯏ ꯌꯧꯁꯤꯜꯂꯛꯄ ꯂꯝꯕꯤ ꯆꯪꯂꯛꯄꯗꯒꯤ ꯍꯧꯔꯦ ꯆꯤꯡꯂꯦꯝꯕꯅ ꯃꯁꯥꯗꯣ ꯃꯊꯨꯝ ꯃꯔꯥꯡ ꯍꯦꯟꯅ ꯍꯧꯈꯤꯕ ꯃꯌꯥꯈꯣꯏꯒꯤ ꯋꯥ ꯑꯅꯤꯅ ꯐꯩꯔꯒ ꯁꯥꯕ ꯀꯣꯟꯊꯣꯡꯗꯣ ꯂꯥꯞꯂꯤꯉꯩꯗꯒꯤ ꯎꯕ ꯍꯧꯔꯕꯅꯤ ꯁꯦꯡꯐꯥꯠꯇ꯭ꯔꯕꯁꯨ ꯇꯣꯏꯅ ꯎꯈ꯭ꯔꯕꯅꯤꯅ ꯑꯗꯨꯝ ꯃꯤꯠ ꯃꯥꯡꯗ ꯆꯣꯡꯊꯣꯔꯛꯂꯒ ꯂꯥꯞꯂꯁꯨ ꯍꯦꯟꯅ ꯃꯌꯦꯛ ꯁꯦꯡꯈ꯭ꯔꯦ ꯑꯁꯨꯝ ꯅꯛꯁꯤꯜꯂꯛꯄꯗꯗꯤ ꯎꯔꯦ ꯀꯣꯟꯊꯣꯡꯒꯤ ꯋꯥ ꯑꯅꯤꯈꯛ ꯍꯦꯛ ꯐꯩꯕꯗꯣ ꯉꯁꯤꯗꯤ ꯂꯩꯔꯝꯗ꯭ꯔꯦ ꯏꯇꯦꯛ ꯇꯦꯛꯅ ꯅꯥꯀꯜꯗ ꯇꯥꯔꯒ ꯂꯩꯔꯤꯕꯗꯨ ꯎꯔꯦ ꯑꯗꯨꯕꯨ ꯃꯗꯨꯗ ꯀꯥ ꯍꯦꯟꯅ ꯄꯨꯛꯅꯤꯡ ꯂꯨꯞꯂꯨꯗ꯭ꯔꯦ ꯈꯔ ꯃꯅꯨꯡ ꯆꯪꯁꯤꯜꯂꯒ ꯂꯩꯕ ꯌꯨꯝꯗꯨꯗ ꯃꯤꯠꯐꯝ ꯑꯗꯣ ꯈꯨꯗꯛꯇ ꯊꯝꯅꯤꯡꯂꯛꯄꯅꯤ ꯒꯥꯔꯤ ꯃꯃꯥꯡꯗꯨꯗꯒꯤ ꯎꯕ ꯉꯝꯗ꯭ꯔꯦ ꯌꯨꯝꯗꯣ ꯌꯧꯔꯗꯨꯅ ꯍꯦꯛ ꯊꯣꯡꯒꯥꯜꯗꯨꯗ ꯒꯥꯔꯤ ꯈꯥꯝꯃꯤ ꯆꯤꯡꯂꯦꯝꯕ ꯍꯥꯟꯅ ꯀꯨꯝꯈ꯭ꯔꯦ ꯐꯣꯟꯁꯨ ꯇꯧꯔꯨꯗ꯭ꯔꯦ ꯊꯣꯡꯒꯥꯜꯗ ꯏꯀꯨꯏ ꯀꯨꯏꯗꯕ ꯃꯑꯣꯡ ꯎꯠꯂꯒ ꯈꯣꯡ ꯊꯥꯡꯖꯤꯟꯕ ꯍꯧꯕꯅꯤ ꯑꯗꯨꯕꯨ ꯃꯌꯨꯝ ꯌꯧꯁꯤꯜꯂꯝꯗꯥꯏ ꯁꯨꯃꯥꯡ ꯃꯇꯣꯟꯗ ꯆꯞ ꯂꯦꯞꯈ꯭ꯔꯦ ꯅꯤꯛꯁꯨ ꯂꯥꯞꯇꯛ ꯃꯅꯥꯎꯒꯤ ꯃꯇꯨꯡ ꯏꯟꯅꯔꯛꯄꯅꯤ ꯑꯗꯨꯕꯨ ꯑꯣꯏꯔꯝꯂꯤꯕ ꯌꯨꯝꯗꯨꯒꯤ ꯐꯤꯕꯝꯗꯨ ꯎꯔꯒ ꯃꯈꯥ ꯇꯥꯅ ꯈꯣꯡ ꯊꯥꯡꯖꯤꯜꯂꯛꯄ ꯉꯝꯗ ꯂꯦꯞꯈ꯭ꯔꯦ ꯃꯥꯁꯨ ꯆꯤꯡꯂꯦꯝꯕ ꯃꯃꯤꯠ ꯑꯅꯤ ꯀꯨꯞꯇꯈꯩ ꯌꯨꯝꯗꯨꯗ ꯌꯥꯝ ꯃꯨꯟꯅ ꯌꯦꯡꯂꯒ ꯂꯩꯈ꯭ꯔꯦ ꯀꯟꯅ ꯂꯤꯡꯅ ꯁꯥꯕ ꯌꯨꯝ ꯑꯣꯏꯗ꯭ꯔꯕꯁꯨ ꯌꯨꯝ ꯑꯃꯅꯤ ꯇꯥꯛꯂꯝꯕ ꯍꯥꯟꯅꯒꯤ ꯌꯨꯝꯗ ꯑꯣꯏꯔꯝꯗ꯭ꯔꯦ ꯄꯨꯡꯀꯥꯏ ꯀꯥꯏꯕ ꯑꯇꯦꯛ ꯑꯀꯥꯏꯅ ꯄꯤꯛ ꯊꯜꯂꯝꯂꯦ ꯃꯆꯦꯠ ꯇꯥꯅ ꯀꯥꯏꯔꯕ ꯐꯛꯂꯥꯡ ꯃꯊꯛꯇꯨꯗ ꯌꯨꯝꯒꯤ ꯖꯤꯡꯒꯔ ꯑꯗꯨꯅ ꯅꯟꯁꯤꯜꯂꯒ ꯂꯩꯔꯤ ꯑꯀꯟꯕ ꯅꯨꯡꯁꯤꯠꯀꯤ ꯁꯥꯍꯨꯝꯗ ꯑꯃꯨꯛ ꯍꯨꯝꯗꯣꯛꯄꯗꯁꯨ ꯇꯣꯉꯥꯟꯅ ꯇꯥꯔꯤ ꯖꯤꯡꯒꯔꯁꯤꯡ ꯑꯗꯣ ꯄꯥꯏꯒꯦ ꯇꯧꯔꯤ ꯑꯇꯦꯛ ꯑꯀꯥꯏ ꯃꯌꯥꯝꯗꯨꯅ ꯍꯥꯟꯅꯒꯤ ꯌꯨꯝꯐꯝꯗꯨꯗ ꯌꯨꯝꯐꯝ ꯑꯃ ꯍꯣꯠꯆꯤꯜꯂꯒ ꯂꯩꯇꯦꯝꯅꯅ ꯍꯥꯟꯅꯒꯨꯝ ꯇꯧꯈ꯭ꯔꯦ ꯃꯑꯣꯡ ꯑꯗꯣ ꯑꯗꯨꯒꯨꯝꯕ ꯌꯨꯝ ꯑꯃꯅꯤ ꯍꯥꯏꯗꯅ ꯂꯧꯈꯠꯅꯤꯡꯉꯥꯏ ꯌꯥꯎꯗ꯭ꯔꯕ ꯃꯔꯛꯇꯨꯗ ꯃꯌꯥꯒꯤ ꯐꯤꯁꯥꯀꯣꯜꯗꯨꯗꯤ ꯑꯗꯨꯃꯛ ꯃꯆꯤ ꯂꯦꯡꯗ ꯂꯩꯔꯤ ꯐꯤ ꯁꯥꯕ ꯂꯣꯏꯁꯤꯟꯗ꯭ꯔꯤꯕꯒꯤ ꯐꯤꯗꯨꯁꯨ ꯀꯣꯟꯁꯤꯜꯂꯒ ꯌꯥꯎꯕꯗꯣ ꯆꯤꯡꯂꯦꯝꯕꯅ ꯃꯌꯦꯛ ꯁꯦꯡꯅ ꯎꯔꯤ ꯌꯦꯡꯅ ꯁꯣꯔ ꯁꯥꯡꯅ ꯍꯣꯟꯕ ꯍꯧꯔꯛꯂꯦ ꯃꯥꯇꯒꯤ ꯑꯣꯏꯖꯒꯦ ꯈꯜꯂꯝꯕ ꯑꯃꯒꯤ ꯑꯁꯨꯝꯅ ꯊꯣꯛꯂꯝꯕ ꯊꯧꯗꯣꯛꯁꯦ ꯎꯕꯗ ꯃꯥ ꯇꯁꯦꯡꯅ ꯑꯉꯥꯎꯕ ꯍꯥꯏꯕꯗꯣ ꯑꯣꯏꯈ꯭ꯔꯦ ꯅꯣꯡꯃꯇ ꯑꯁꯥꯎꯕ ꯍꯥꯏꯕꯗꯣ ꯍꯩꯇꯕꯒꯨꯝ ꯎꯠꯊꯣꯛꯂꯝꯗꯕ ꯆꯤꯡꯂꯦꯝꯕ ꯉꯁꯤꯗꯤ ꯑꯁꯥꯎꯕ ꯃꯥꯅ ꯃꯁꯥꯗꯣ ꯂꯥꯡꯒꯣꯏ ꯆꯟꯁꯤꯟꯈ꯭ꯔꯦ ꯃꯃꯤꯠ ꯑꯅꯤꯗꯣ ꯏꯒꯨꯝ ꯉꯥꯡꯁꯤꯟꯈ꯭ꯔꯦ ꯑꯁꯨꯝꯅ ꯑꯣꯏꯍꯜꯂꯝꯂꯤꯕ ꯃꯤꯑꯣꯏꯁꯤꯡꯗꯣ ꯈꯨꯗꯛꯇꯨꯗ ꯉꯥꯛꯄꯤꯕ ꯉꯝꯂꯣꯏꯗꯕ ꯃꯑꯣꯡꯗ ꯍꯥꯠꯅꯤꯡꯕ ꯐꯥꯎꯔꯛꯏ ꯈꯨꯇꯨꯝ ꯆꯦꯠꯅ ꯇꯥꯁꯤꯜꯂꯒ ꯈꯥꯡꯉꯤ ꯃꯇꯥꯡꯗꯨꯗ ꯈꯨꯠ ꯑꯃꯅ ꯃꯥꯒꯤ ꯂꯦꯡꯁꯨꯝꯗ ꯊꯝꯂꯛꯄꯗꯨꯗ ꯆꯤꯡꯂꯦꯝꯕ ꯈꯜꯂꯝꯕ ꯋꯥꯈꯜꯗꯨꯗꯒꯤ ꯊꯣꯔꯛꯂꯒ ꯃꯃꯥꯏꯗꯨ ꯈꯖꯤꯛ ꯂꯩꯊꯣꯔꯛꯂꯒ ꯈꯨꯠ ꯑꯗꯨꯒꯤ ꯃꯄꯨꯗꯣ ꯌꯦꯡꯂꯛꯄꯅꯤ ꯆꯠꯂꯁꯤ ꯃꯌꯥꯝꯕꯅ ꯍꯥꯏꯔꯛꯄꯗꯨ ꯇꯥꯔꯒ ꯃꯥ ꯆꯠꯅꯤꯡꯕ ꯑꯃꯨꯛ ꯍꯟꯅ ꯐꯥꯎꯗ꯭ꯔꯦ ꯀꯅꯥꯁꯨ ꯂꯩꯇ꯭ꯔꯕ ꯌꯨꯝꯗꯨꯗ ꯎꯖꯅꯤꯡꯕꯤ ꯃꯥꯕꯨ ꯉꯥꯏꯔꯒ ꯂꯩꯍꯧꯔꯒꯦ ꯍꯥꯏꯕꯁꯦ ꯈꯨꯗꯛꯇꯨꯗ ꯈꯜꯂꯛꯇꯕ ꯅꯠꯇꯦ ꯈꯣꯡꯗꯨ ꯊꯥꯡꯅꯤꯡꯗ ꯏꯂꯨꯝ ꯃꯥꯡ ꯊꯥꯅ ꯆꯠꯂꯤꯕ ꯃꯌꯥꯝꯕꯒꯤ ꯇꯨꯡ ꯏꯟꯅꯔꯒ ꯇꯞꯂꯤ ꯂꯥꯛꯂꯤ ꯅꯤꯛ ꯂꯝꯕꯤꯒꯤ ꯅꯥꯛ ꯌꯦꯠꯇꯣ ꯍꯥꯏꯐꯦꯠ ꯌꯦꯡꯉꯤ ꯑꯍꯜ ꯑꯣꯏꯔꯕ ꯅꯨꯄꯥ ꯑꯃ ꯁꯥꯏꯀꯜ ꯊꯧꯔꯒ ꯂꯥꯛꯂꯤꯕꯗꯣ ꯎꯔꯗꯨꯅ ꯂꯝꯕꯤꯗꯨꯗ ꯊꯠꯆꯤꯜꯂꯒ ꯈꯥꯝꯅꯕ ꯍꯥꯏꯔꯤ ꯆꯤꯡꯂꯦꯝꯕꯗꯤ ꯃꯗꯨꯗ ꯀꯌꯥ ꯄꯨꯛꯅꯤꯡ ꯈꯣꯏꯖꯪꯂꯨꯗ꯭ꯔꯦ
Gari nakalda mangboi kaiboi tawraga lepli. Yumsigi midi. Ahaloiraba nupaduna nikta haifet munna yenglaga hairei. Laikai ta thokre ibungo. Sanariba wariduda chinglemba halduda khangyeng yenglei. Niksu khangning nanglei. Kai maramge. Ibungo makhoi nahagi warinida aisu thoina khangnida. Mamam chado hosipudi lande khanglakpadaine club ki sangda khazillaga leiribani. Yumse amuk sadri phawba aina. Club se karom lege. Ibungo awang pangna khra chatlaga leibani. Ahalduna khut phawba thillaga talakpaduda nikmasu hena khangkhre. Gari nakta amuk changlaga manawda kakhanna bahairabatu masu gari da kakre. Asumda ni do club leiba domda gari do thorai.